Praise the Lord. ꯑꯍꯥꯟꯕꯃꯛꯇꯗ Prabhu Jisu Khrista, Jesus Christ, Emmanuel, Alpha and Omega, the beginning and the end, ꯑꯍꯧꯕ ꯑꯃꯁꯨꯡ ꯑꯔꯣꯏꯕ, ꯑꯣꯏꯔꯝꯕ, ꯑꯣꯏꯔꯤꯕ ꯑꯃꯁꯨꯡ ꯂꯥꯛꯀꯗꯕ ꯏꯉꯝ ꯉꯝꯕ ꯃꯄꯨꯒꯤ ꯃꯤꯡꯂꯦꯟꯗ ꯑꯩ ꯗꯌꯥꯅꯟ ꯂꯥꯏꯁ꯭ꯔꯝꯅ ꯌꯦꯡꯕꯤꯔꯤꯕ ꯑꯃꯁꯨꯡ ꯇꯥꯕꯤꯔꯤꯕ ꯄꯨꯝꯅꯃꯛꯄꯨ ꯊꯃꯣꯏꯗꯒꯤ ꯅꯨꯡꯁꯤꯕ ꯑꯃꯁꯨꯡ ꯏꯀꯥꯏ ꯈꯨꯝꯅꯕ ꯎꯠꯆꯔꯤ꯫ ꯀꯟꯕꯤꯕ ꯃꯄꯨ ꯖꯤꯁꯨ ꯈ꯭ꯔꯤꯁꯇꯅ ꯌꯦꯡꯕꯤꯔꯤꯕ ꯑꯃꯁꯨꯡ ꯇꯥꯕꯤꯔꯤꯕ ꯑꯗꯣꯝ ꯐꯠꯇꯕ ꯄꯨꯝꯅꯃꯛꯇꯒꯤ ꯀꯟꯕꯤꯕ ꯑꯣꯏꯁꯅꯨ꯫ ꯑꯥꯃꯦꯟ꯫ ꯄ꯭ꯔꯚꯨ ꯖꯤꯁꯨ ꯈ꯭ꯔꯤꯁꯇꯗ, ꯑꯍꯤꯡꯕ ꯏꯁꯣꯔꯗ ꯊꯤꯅ ꯉꯥꯡꯕ, ꯄ꯭ꯔꯚꯨ ꯖꯤꯁꯨ ꯈ꯭ꯔꯤꯁꯇꯕꯨ ꯇꯁꯦꯡꯅ ꯊꯥꯖꯖꯕ ꯃꯤꯁꯛꯇ ꯊꯃꯣꯏ ꯅꯥꯍꯟꯕ, ꯑꯋꯥ ꯑꯅꯥ, ꯑꯀꯤ ꯑꯈꯪ ꯄꯤꯕꯁꯤꯡꯁꯦ ꯑꯩꯈꯣꯏ ꯇꯥꯏꯕꯪꯄꯥꯟꯕꯒꯤ ꯃꯤꯑꯣꯏꯕꯅ ꯀꯥꯎꯈꯤꯕ ꯇꯥꯔꯒꯁꯨ, ꯍꯥꯏꯔꯤꯕ ꯑꯍꯤꯡꯕ ꯏꯁꯣꯔꯅ ꯀꯩꯗꯧꯉꯩꯗ ꯀꯥꯎꯗꯦ꯫ ꯍꯥꯏꯔꯤꯕ ꯃꯤꯁꯛ ꯑꯃꯒꯤ ꯚꯤꯗꯤꯑꯣꯅꯤ ꯃꯌꯥꯝꯗ ꯑꯩꯅ ꯉꯁꯤ ꯌꯦꯡꯍꯟꯖꯒꯗꯧꯔꯤꯕꯁꯤ꯫ ꯑꯍꯥꯟꯕꯗ ꯑꯗꯣꯝ ꯀꯥꯎꯕꯤꯔꯝꯕ ꯌꯥꯏ, ꯃꯍꯥꯛꯅ ꯈ꯭ꯔꯤꯁꯃꯥꯁꯀꯤ ꯃꯇꯝꯗ ꯆꯔꯆꯇ ꯆꯪꯗꯨꯅ ꯆꯔꯆꯀꯤ ꯄꯥꯁꯇꯔ ꯑꯃꯗ ꯃꯍꯥꯛꯅ ꯊꯤꯅ ꯉꯥꯡꯕ, ꯍꯣꯂꯤ ꯕꯥꯏꯕꯜꯒꯤ ꯃꯔꯝꯗ, ꯑꯗꯨꯒ ꯑꯀꯥꯝꯄꯦꯠ ꯅꯨꯄꯤ ꯑꯃꯗ ꯍꯥꯏꯕ ꯌꯥꯗꯕ, ꯑꯗꯨꯒ ꯖꯤꯁꯨ ꯈ꯭ꯔꯤꯁꯇꯕꯨ ꯄꯣꯛꯄꯤꯕꯤ ꯑꯁꯦꯡꯕꯤ ꯃꯃꯥ ꯃꯦꯔꯤꯒꯤ ꯃꯇꯥꯡꯗ ꯃꯍꯥꯛꯅ ꯉꯥꯡꯈꯤꯕ ꯚꯤꯗꯤꯑꯣꯁꯤꯡ ꯑꯗꯣ ꯑꯃꯨꯛꯀ ꯇꯥꯕꯤꯌꯨ꯫ ꯃꯍꯥꯛꯀꯤ ꯃꯔꯝꯗ ꯈꯔꯗꯪ ꯐꯣꯡꯗꯣꯛꯆꯔꯛꯀꯦ꯫ ꯍꯥꯏꯔꯤꯕ ꯃꯄꯨ ꯏꯁꯣꯔꯅ ꯃꯍꯥꯛꯀꯤ ꯃꯤꯠꯌꯦꯡ ꯃꯈꯥꯗ ꯃꯍꯥꯛ ꯑꯁꯦ ꯊꯝꯃꯤ ꯑꯃꯁꯨꯡ ꯀꯥꯎꯗꯦ ꯍꯥꯏꯕꯗꯨꯅꯤ꯫ ꯌꯦꯡꯕꯤꯌꯨ꯫ ओके, सबके सामने पूछ रहा हूं इसको, मदर मैरी, जीसस क्राइस्ट को पैदा करने वाला मदर मैरी कैसे प्रेग्नेंट हुई थी, बताओ। I am waiting. घड़ी नहीं है, फिर भी बोल रहा हूँ। भैया। जीसस क्राइस्ट कैसे पैदा हुआ था, बताओ। पवित्र आत्मा के द्वारा। अरे, तू बिना सेक्स के बच्चा पैदा कर सकता है? यही नहीं, इतनी भद्दी बातें और इतनी घटिया बातें ये व्यक्ति जिस तरीके से कर रहा है, आप देख सकते हैं। ये वीडियो 3 मिनट का है, जिसमें पहला पार्ट हमने आपको दिखाया, दूसरा पार्ट भी दिखाया और अब तीसरे पार्ट में ये बांग्लादेशी एक महिला से अभद्र तरीके से बातें कर रहा है। इस पूरी वीडियो में सिर्फ इसने अभद्र भाषा का इस्तेमाल किया। उसके बाद भी जिस भाषा से, जिस भाषा का, जिन शब्दों का ये इस्तेमाल कर रहा है, उस महिला से जिस तरीके से ये बात कर रहा है, आप वो भी सुनिए। वही तो परमेश्वर का पुत्र तभी है ना, क्योंकि पवित्र आत्मा का इंसान के अंदर पाप है। नहीं घुसेगा तो बच्चा कैसे पैदा होगा? अगर पाप से जन्म हुआ व्यक्ति कभी भी पाप से छुटकारा नहीं दे सकता, है ना? Yes. तो इसलिए परमेश्वर की आत्मा ये जो बायोलॉजिकल जो होता है, उसके द्वारा पैदा नहीं हुआ है, ठीक है ना? Oh, really? हाँ। Can you explain this to the gynecologist? You baby? Are you educated? Are you educated, baby? Yes, I'm educated. Okay, you know the process of what मैं वही तो बच्चा पैदा करने का प्रोसीजर बताओ मुझे। अगर जैसे मैं बच्चा पैदा करने का प्रोसीजर बताओ मुझे। भाई, मेरी सुन तो सही। मैं जैसे पैदा हुई हूँ। आप कैसे पैदा हुई, बताओ। आपको क्या सब अरे, मम्मी पापा के मिलने से पैदा हुए ना साहब, बताओ खुल के। अरे, सांड और गाय मिलेगा तभी तो बछड़ा पैदा होता है ना। खुल के बताओ। मिस्टर फादर से, चर्च का फादर से मैं पूछना चाहता हूँ कि जीसस क्राइस्ट का ग्रंथ का नाम बताओ। इसमें कोई ग्रंथ करके नहीं है भैया। हाँ, क्या है? The gospel of Johns, वो सब क्या चीज है? बाइबल क्या चीज है? धार्मिक ग्रंथ है। धार्मिक ग्रंथ है। ये कहाँ से मैन्युफैक्चर हुआ है? Just tell me, just tell me, कहाँ से मैन्युफैक्चर हुआ है? ऐसे बोलने से Of course, it was not printed in India. Bharatvarsh में ये पैदा हुआ ही नहीं था। विदेशी क्रिश्चियन लोगों का, विदेशी भाषाओं का बाइबल हमारे इंडिया में चलेगा नहीं। हमारा क्या है? चारों वेद है, मनुस्मृति है, उपनिषद है। हम कोई भी क्रिश्चियनों का बाइबल को फॉलो नहीं करेंगे। Am I clear? बोलो। ओम भूर्भुवः स्वः तत्सवितुर्वरेण्यं भर्गो देवस्य धीमहि धियो यो नः प्रचोदयात्। ओके। जय श्री राम। जय श्री राम। Jesus Christ is not ours. Jesus Christ is not ours. हमारा कौन है? राम भगवान। ꯍꯥꯏꯔꯤꯕ ꯃꯤꯁꯛ ꯑꯁꯦ ꯑꯩꯈꯣꯏꯒꯤ ꯏꯟꯗꯤꯌꯥ, ꯑꯩꯈꯣꯏꯒꯤ ꯂꯩꯕꯥꯛ ꯑꯁꯤꯗ ꯂꯥꯛꯇꯨꯅ ꯙꯔꯃꯒꯤ ꯃꯤꯡꯗ ꯏꯔꯥꯡ ꯁꯥꯒꯠꯇꯨꯅ ꯇꯧꯔꯤꯕ ꯃꯍꯥꯛ ꯑꯁꯦ ꯑꯍꯥꯟꯕꯗꯗꯤ ꯏꯟꯗꯤꯌꯥꯒꯤ ꯅꯠꯇꯦ, ꯃꯍꯥꯛ ꯑꯁꯦ ꯕꯪꯒ꯭ꯂꯥꯗꯦꯁꯇꯒꯤ ꯂꯣꯟꯅ ꯆꯪꯉꯛꯄꯅꯤ꯫ ꯑꯗꯨꯒ ꯃꯍꯥꯛꯀꯤ ꯃꯃꯤꯡꯁꯦ ꯃꯌꯥꯝ ꯁꯅꯤꯎꯔ ꯔꯦꯍꯃꯥꯟ ꯍꯥꯏꯅ ꯀꯧꯋꯦꯕ꯫ ꯑꯗꯨꯒ ꯃꯍꯥꯛꯅ ꯂꯣꯟꯅ ꯏꯟꯗꯤꯌꯥꯗ ꯂꯥꯛꯑꯒ ꯃꯍꯥꯛꯀꯤ ꯃꯃꯤꯡꯁꯦ ꯁꯇ꯭ꯌꯅꯤꯁ ꯑꯥꯔꯌꯥ ꯍꯥꯏꯅ ꯃꯍꯥꯛꯀꯤ ꯃꯃꯤꯡꯁꯦ ꯊꯣꯜꯂꯦꯕ ꯃꯌꯥꯝ꯫ ꯑꯗꯨꯒ ꯃꯍꯥꯛꯅ ꯙꯔꯃꯒꯤ, ꯍꯤꯟꯗꯨ ꯙꯔꯃꯒꯤ ꯃꯔꯝꯗ, ꯍꯤꯟꯗꯨ ꯙꯔꯃꯁꯦ ꯌꯥꯝꯅ ꯃꯍꯥꯛꯅ ꯉꯥꯛꯄ ꯁꯦꯟꯕ ꯁꯥꯔꯒ ꯂꯣꯟꯅ ꯂꯥꯛꯇꯨꯅ ꯏꯟꯗꯤꯌꯥꯗ ꯃꯌꯥꯝ ꯑꯥꯙꯥꯔ ꯀꯥꯔꯗ ꯁꯦꯝꯗꯨꯅ, ꯅꯀꯂꯤ ꯑꯥꯙꯥꯔ ꯀꯥꯔꯗ, ꯗꯨꯄ꯭ꯂꯤꯀꯦꯠ ꯑꯥꯙꯥꯔ ꯀꯥꯔꯗ ꯁꯦꯝꯗꯨꯅ, ꯄꯥꯁꯄꯣꯔꯠꯀꯤ ꯚꯤꯖꯥ ꯌꯥꯎꯗ꯭ꯔ ꯐꯥꯎꯕꯗ ꯃꯍꯥꯛꯅ ꯂꯩꯗꯨꯅ ꯏꯟꯗꯤꯌꯥꯁꯤꯗ ꯃꯍꯥꯛꯅ ꯒꯨꯁꯄꯦꯇꯤ ꯍꯥꯏꯕꯗꯤ ꯂꯣꯟꯅ ꯏꯟꯗꯤꯌꯥꯁꯤꯗ ꯃꯍꯥꯛꯅ ꯂꯩꯔꯝꯕꯅꯤ ꯑꯃꯁꯨꯡ ꯙꯔꯃꯒꯤ ꯃꯤꯡꯗ ꯏꯔꯥꯡ ꯁꯥꯒꯠꯂꯝꯕꯅꯦꯕ ꯃꯌꯥꯝ ꯃꯍꯥꯛ ꯑꯁꯦ꯫ ꯑꯗꯨꯒ ꯍꯥꯏꯔꯤꯕ ꯆꯔꯆꯇ ꯃꯍꯥꯛꯅ ꯄꯥꯁꯇꯔꯗꯨꯗ ꯉꯥꯡꯉꯕ ꯃꯇꯨꯡꯗ, ꯑꯗꯨꯒꯨꯝꯕ ꯊꯧꯗꯣꯛ ꯍꯥꯏꯔꯕ ꯃꯇꯨꯡꯗ, ꯖꯤꯁꯨ ꯈ꯭ꯔꯤꯁꯇꯒꯤ ꯃꯃꯥ, ꯖꯤꯁꯨ ꯈ꯭ꯔꯤꯁꯇꯒꯤ ꯃꯊꯛꯇ ꯃꯍꯥꯛꯅ ꯋꯥꯍꯪ ꯀꯌꯥ ꯑꯃ ꯊꯥꯡꯒꯠꯂꯕ ꯃꯇꯨꯡꯗ, ꯃꯍꯥꯛꯀꯤ ꯄꯨꯟꯁꯤꯗ ꯏꯁꯣꯔꯒꯤ ꯃꯤꯠꯌꯦꯡ ꯑꯗꯣ ꯃꯍꯥꯛꯀꯤ ꯃꯐꯝꯗ ꯆꯪꯈ꯭ꯔꯦ ꯑꯃꯁꯨꯡ ꯃꯍꯥꯛꯅ, "ꯑꯩ ꯌꯥꯝ ꯋꯥꯔꯦ, ꯀꯅꯥꯒꯨꯝꯕꯅ ꯑꯩꯉꯣꯟꯗ ꯃꯇꯦꯡ ꯄꯥꯡꯕꯤꯅꯤꯡꯕ ꯂꯩꯔꯒꯗꯤ ꯄꯥꯡꯕꯤꯌꯨ, ꯑꯗꯨ ꯑꯣꯏꯕ ꯇꯥꯔꯒꯗꯤ ꯑꯩ ꯍꯤꯡꯒꯅꯤ" ꯍꯥꯏꯕꯒꯤ ꯚꯤꯗꯤꯑꯣ ꯑꯃꯁꯨ ꯚꯥꯏꯔꯦꯜ ꯑꯣꯏꯈꯤꯕꯅꯤ ꯃꯌꯥꯝ꯫ एक चीज बोलने के लिए मैं ये वीडियो बना रहा हूँ। थक चुका हूँ, अकेले अकेले भागते भागते थक चुका हूँ। मुझे एक रहने का जगह चाहिए। ये तो लेटेस्ट न्यूज है। लेकिन सिक्योर्ड। अगर कोई संगठन मुझे आश्रय दे सकता है तो मैं अपना जिंदगी बचा पाऊंगा। ꯂꯣꯏꯅꯅ ꯃꯍꯥꯛ ꯑꯁꯦ ꯖꯪꯒꯜꯗ ꯃꯍꯥꯛ ꯑꯁꯦ ꯂꯣꯠꯇꯨꯅ ꯂꯩꯈꯤꯕ꯫ ꯖꯪꯒꯜꯗ ꯆꯦꯜꯂꯒ ꯖꯪꯒꯜꯗ ꯃꯥꯕꯨ ꯊꯤꯕ ꯐꯪꯗꯅꯕꯒꯤꯗꯃꯛꯇ ꯃꯍꯥꯛ ꯑꯁꯦ ꯖꯪꯒꯜꯗ ꯂꯣꯠꯇꯨꯅ ꯂꯩꯕꯅꯤ꯫ पूरा दुनिया अपने महबूब को बाहों में लेके सो रहा है, तब मैं साला ये जंगल में घूम रहा हूँ। ऐसा घूमना इसलिए पड़ता है ताकि मेरा लोकेशन ट्रैक करना बहुत मुश्किल हो जाए ये जिहादियों को। आजा, पता कर ले जीपीएस में ये कौन सी जगह है। ꯑꯗꯨꯕꯨ ꯃꯍꯥꯛ ꯑꯁꯦ ꯎꯠꯇꯔꯥꯈꯟ ꯄꯨꯂꯤꯁꯅ ꯑꯦꯄ꯭ꯔꯤꯜꯒꯤ ꯇꯥꯡ 18ꯗ ꯃꯍꯥꯛ ꯑꯁꯦ ꯑꯦꯔꯦꯁ ꯇꯧꯕꯅꯦꯕ ꯃꯌꯥꯝ꯫ ꯃꯍꯥꯛ ꯑꯁꯦ ꯑꯦꯔꯦꯁ ꯇꯧꯈ꯭ꯔꯦ꯫ इस व्यक्ति का नाम है सनाउर रहमान उर्फ सत्यनिष्ठ आर्य और ये खुद एक बांग्लादेशी है। 10 साल से अवैध तरीके से पहचान छिपाकर भारत में रह रहा था और अब ये बातें जो आपने सुनी, सोचिए कोई इंसान कितना फेक हो सकता है। ये उसी का जीता जागता उदाहरण है। अब उत्तराखंड पुलिस ने इन्हें जेल भेज दिया है। अब जरा सोचिए कि धर्म का ढोंग करके भारत में अपनी वास्तविक पहचान छिपाना कितना आसान हो गया है। ऋषिकेश जैसी शांत धार्मिक नगरी में एक ऐसी कहानी सामने आई है जो सिर्फ एक गिरफ्तारी नहीं, बल्कि सिस्टम की कई परतों को उजागर करती है। 18 अप्रैल को पुलिस ने एक ऐसे व्यक्ति को पकड़ा जो सालों से अपनी असली पहचान छिपाकर देश में रह रहा था। सनीउर रहमान, जो खुद को सत्यनिष्ठ आर्य बताता था, दरअसल बांग्लादेश का नागरिक निकला और 2016 से बिना वैध वीजा के भारत में मौजूद था। एक व्यक्ति न सिर्फ फर्जी नाम से रह रहा था, बल्कि उसी नाम से आधार कार्ड तक बनवा रखा था उसने। कोई व्यक्ति इतनी आसानी से अपनी पहचान बदलकर सालों तक सिस्टम को कैसे चकमा दे सकता है, ये आप देखिए, और इसकी भनक सिस्टम तक को नहीं लगी। ꯃꯁꯦ ꯃꯍꯥꯛ ꯑꯦꯔꯦꯁ ꯇꯧꯔꯦ ꯍꯥꯏꯕꯁꯦ ꯑꯁꯤꯅ ꯑꯆꯧꯕ ꯋꯥꯍꯩ ꯅꯠꯇꯦ꯫ ꯂꯨꯔꯤꯕꯗꯤ ꯃꯍꯥꯛꯀꯤ ꯃꯊꯛꯇ ꯏꯁꯣꯔꯒꯤ ꯃꯤꯠꯌꯦꯡ ꯃꯥꯒꯤ ꯃꯊꯛꯇ ꯆꯪꯕ ꯍꯧꯈ꯭ꯔꯦꯕ꯫ ꯕꯥꯏꯕꯜꯅ ꯑꯩꯈꯣꯏꯗ ꯀꯔꯤ ꯇꯥꯛꯄꯤ ꯃꯌꯥꯝ? ꯕꯥꯏꯕꯜꯅ ꯑꯩꯈꯣꯏꯗ ꯍꯤꯕ꯭ꯔꯨꯒꯤ ꯄꯟꯗꯨꯞ 10ꯒꯤ ꯄꯗ 31ꯗ ꯍꯥꯏ, "ꯑꯍꯤꯡꯕ ꯏꯁꯣꯔꯒꯤ ꯃꯈꯨꯠꯇ ꯇꯥꯕ ꯑꯀꯤꯕꯒꯤ ꯃꯁꯛꯅꯤ"꯫ ꯃꯍꯥꯛꯅ ꯆꯔꯆꯇ ꯆꯪꯗꯨꯅ, ꯏꯁꯣꯔꯒꯤ ꯅꯤꯡꯅꯁꯪꯗ ꯆꯪꯗꯨꯅ, ꯈ꯭ꯔꯤꯁꯃꯥꯁꯀꯤ ꯃꯇꯝꯗ ꯄꯥꯁꯇꯔꯗ ꯃꯍꯥꯛꯅ ꯉꯥꯡꯉꯤꯕ ꯋꯥꯉꯥꯡ, ꯃꯍꯥꯛꯅ ꯉꯥꯡꯈꯤꯕ ꯋꯥꯍꯩ ꯑꯗꯣ ꯃꯍꯥꯛꯅ ꯀꯔꯤꯁꯨ ꯅꯠꯇꯅ, ꯀꯅꯥꯅꯁꯨ ꯀꯔꯤꯁꯨ ꯇꯧꯔꯣꯏ ꯍꯥꯏꯗꯨꯅ ꯃꯍꯥꯛꯅ ꯈꯜꯂꯝꯕ ꯌꯥꯏ꯫ ꯀꯅꯥꯅꯁꯨ ꯀꯔꯤꯁꯨ ꯇꯧꯈꯤꯗꯦ꯫ ꯈ꯭ꯔꯤꯁꯇꯤꯌꯥꯟꯁꯤꯡꯅ ꯃꯉꯣꯟꯗ ꯀꯔꯤꯁꯨ ꯂꯃꯟ ꯈꯨꯝꯈꯤꯗꯦ, ꯃꯔꯝꯗꯤ ꯌꯤꯁꯨ ꯈ꯭ꯔꯤꯁꯇꯅ "ꯂꯃꯟ ꯈꯨꯝꯒꯅꯨ, ꯂꯃꯟ ꯈꯨꯝꯕ ꯃꯍꯥꯛꯀꯤꯅꯤ" ꯍꯥꯏꯗꯨꯅ ꯍꯥꯏꯕꯤ꯫ ꯍꯥꯏꯔꯤꯕ ꯃꯤꯁꯛ ꯑꯗꯣ ꯃꯍꯥꯛꯅ ꯑꯗꯨꯒꯤ ꯅꯨꯃꯤꯠꯇꯣ ꯑꯗꯨꯗꯒꯤ ꯃꯥꯒꯤ ꯀꯥꯎꯟ ꯗꯥꯎꯟ ꯍꯧꯈ꯭ꯔꯦꯕ꯫ ꯃꯤꯀꯨꯞ ꯈꯨꯗꯤꯡ ꯏꯁꯣꯔꯅ ꯃꯍꯥꯛꯄꯨ ꯌꯦꯡꯗꯨꯅ ꯂꯩꯈ꯭ꯔꯦꯕ ꯃꯌꯥꯝ꯫ ꯑꯃꯁꯨꯡ ꯃꯥꯒꯤ ꯃꯁꯥꯗ, ꯃꯍꯥꯛꯀꯤ ꯄꯨꯟꯁꯤꯗ ꯈꯥꯡꯐꯝ ꯈꯪꯗꯕ ꯃꯌꯥꯝ, ꯍꯥꯏꯔꯤꯕ ꯏꯁꯣꯔꯒꯤ ꯆꯩ ꯑꯗꯨ ꯃꯥꯒꯤ ꯃꯊꯛꯇ ꯂꯥꯛꯄ ꯍꯧꯈ꯭ꯔꯕꯅꯤ꯫ ꯑꯍꯤꯡꯕ ꯏꯁꯣꯔꯒꯤ ꯈꯨꯠꯇ ꯇꯥꯕ ꯑꯀꯤꯕꯒꯤ ꯃꯁꯛꯅꯤ꯫ ꯃꯁꯤꯇꯅꯁꯨ ꯂꯣꯏꯗ꯭ꯔꯤ꯫ ꯃꯥꯒꯤ ꯃꯊꯛꯇ ꯍꯥꯏꯔꯤꯕ ꯚꯤꯗꯤꯑꯣꯗꯨ ꯍꯦꯛ ꯚꯥꯏꯔꯦꯜ ꯑꯣꯏꯈꯤꯕ ꯃꯇꯝꯗ ꯑꯩꯅꯁꯨ ꯁꯦꯝꯖꯕꯅꯤ꯫ ꯃꯥꯒꯤ ꯃꯊꯛꯇ ꯇꯝꯊꯤꯕꯗꯨ ꯂꯥꯛꯀꯅꯤ ꯍꯥꯏꯗꯨꯅ ꯑꯃꯁꯨꯡ ꯂꯥꯛꯄ ꯍꯧꯈ꯭ꯔꯕꯅꯤ ꯃꯌꯥꯝ꯫ ꯃꯥꯅ ꯐꯅ ꯂꯣꯠꯄ ꯇꯥꯔꯒꯁꯨ ꯏꯁꯣꯔꯗꯒꯤꯗꯤ ꯃꯍꯥꯛ ꯆꯦꯟꯕ ꯉꯝꯃꯣꯏ꯫ ꯃꯍꯥꯛ ꯍꯧꯖꯤꯛꯁꯨ ꯄꯨꯛꯅꯤꯡ ꯍꯣꯡꯕ ꯇꯥꯔꯒꯗꯤ ꯏꯁꯣꯔꯅ ꯀꯟꯕꯤꯒꯅꯤ, ꯑꯗꯨꯕꯨ ꯄꯨꯛꯅꯤꯡ ꯍꯣꯡꯗꯕ ꯇꯥꯔꯒꯗꯤ ꯇꯝꯊꯤꯕ ꯑꯗꯨ ꯑꯣꯏꯒꯅꯤ, ꯁꯤꯕꯁꯨ ꯉꯝꯗ, ꯍꯤꯡꯕꯁꯨ ꯉꯝꯗ ꯍꯥꯏꯕꯗꯣ ꯃꯌꯥꯝ ꯑꯁꯤꯅꯤ꯫ ꯍꯥꯏꯔꯤꯕ ꯋꯥꯍꯩ ꯑꯁꯦ, ꯍꯥꯏꯔꯤꯕ ꯑꯁꯦ ꯑꯩꯅ ꯇꯥꯖꯕ ꯃꯇꯝꯗ ꯑꯩꯗꯤ ꯌꯤꯁꯨ ꯈ꯭ꯔꯤꯁꯇ ꯌꯥꯔꯝꯗꯕ ꯑꯣꯏꯕꯒꯤ ꯃꯔꯝꯅ ꯀꯝꯄꯥꯎꯟꯗ ꯆꯪꯗꯨꯅ ꯄꯥꯁꯇꯔ ꯐꯨꯔꯝꯕ ꯃꯤꯁꯛ ꯆꯠꯄ ꯉꯝꯈꯤꯗꯕ, ꯅꯣꯡꯉꯥꯜꯂꯒ ꯀꯣꯛ ꯉꯥꯎꯗꯨꯅ, ꯃꯤꯍꯨꯟ ꯆꯣꯡꯗꯨꯅ, ꯆꯠꯄ ꯉꯝꯗꯗꯨꯅ, ꯌꯦꯡꯕ ꯉꯝꯗꯗꯨꯅ, ꯄꯨꯝꯅꯃꯛ ꯂꯩꯗꯨꯅ ꯁꯤꯔꯅꯤ ꯍꯥꯏꯗꯨꯅ ꯏꯃꯥꯒꯤ ꯃꯈꯣꯡ ꯄꯥꯏꯅ ꯈꯨꯔꯨꯝꯕ ꯃꯤꯁꯛ ꯑꯃ ꯑꯣꯏꯕꯒꯤ ꯃꯔꯝꯅ ꯑꯃꯁꯨꯡ ꯖꯤꯁꯨ ꯈ꯭ꯔꯤꯁꯇ ꯀꯅꯥꯅꯣ ꯍꯥꯏꯕꯁꯦ ꯑꯩꯅ ꯈꯪꯈꯤꯕꯒꯤ ꯃꯔꯝꯅ ꯑꯩꯗꯤ ꯑꯀꯤꯕ ꯐꯥꯎꯏ꯫ ꯑꯃꯁꯨꯡ ꯑꯩꯅꯗꯤ, "ꯏꯄꯥ, ꯑꯩꯒꯤ ꯏꯔꯥꯜ ꯀꯣꯛꯄꯤꯌꯨ, ꯑꯩ ꯈꯪꯖꯗꯕꯒꯤ ꯇꯧꯕꯅꯤ" ꯍꯥꯏꯗꯨꯅ ꯄꯥꯁꯇꯔ ꯑꯗꯨꯒꯤ ꯃꯈꯣꯡ ꯄꯥꯏꯅ ꯀꯣꯟꯈꯤ ꯑꯃꯁꯨꯡ ꯄꯥꯁꯇꯔ ꯑꯗꯨꯅ ꯑꯩꯒꯤꯗꯃꯛꯇ ꯃꯃꯤꯠꯇꯒꯤ ꯃꯄꯤ ꯇꯥꯔꯒ ꯏꯁꯣꯔꯗ ꯍꯥꯏꯖꯈꯤ꯫ ꯑꯃꯁꯨꯡ ꯄꯥꯁꯇꯔ ꯑꯗꯨꯅ ꯑꯩꯉꯣꯟꯗ, "ꯗꯌꯥꯅꯟ, ꯑꯩ ꯀꯔꯤꯁꯨ ꯅꯉꯣꯟꯗ ꯁꯥꯎꯅꯤꯡꯕ ꯂꯩꯇꯦ, ꯅꯪꯒꯤ ꯅꯔꯥꯜ ꯄꯨꯝꯅꯃꯛ ꯑꯩꯅ ꯀꯣꯛꯄꯤꯔꯕꯅꯤ" ꯍꯥꯏꯗꯨꯅ ꯍꯥꯏꯈꯤ꯫ "ꯑꯣꯖꯥ, ꯑꯩꯕꯨ ꯀꯣꯛꯄꯤꯌꯨ, ꯑꯩ ꯂꯥꯟꯈ꯭ꯔꯦ, ꯑꯩ ꯈꯪꯗꯗꯨꯅ ꯇꯧꯕꯅꯤ" ꯍꯥꯏꯗꯨꯅ ꯍꯥꯏꯈꯤ꯫ ꯃꯌꯥꯝ, ꯉꯁꯤꯒꯤ ꯋꯥꯄꯥꯎ ꯑꯁꯤꯗ ꯑꯗꯣꯝꯅ ꯌꯦꯡꯕꯤꯕ ꯑꯃꯁꯨꯡ ꯀꯔꯤꯒꯨꯝꯕ ꯑꯗꯣꯝꯅ ꯄ꯭ꯔꯚꯨ ꯖꯤꯁꯨ ꯈ꯭ꯔꯤꯁꯇꯗ, ꯄ꯭ꯔꯚꯨ ꯖꯤꯁꯨ ꯈ꯭ꯔꯤꯁꯇ ꯊꯥꯖꯕ ꯃꯆꯥꯁꯤꯡꯗ ꯋꯥꯍꯟꯈꯤꯕ ꯊꯤꯅ ꯉꯥꯡꯕ ꯑꯣꯏꯕ ꯇꯥꯔꯒꯗꯤ, ꯍꯥꯏꯔꯤꯕ ꯏꯁꯣꯔ ꯃꯥꯒꯤ ꯃꯐꯝꯗ, ꯃꯥꯒꯤ ꯃꯈꯨꯠꯇ ꯇꯥꯕꯁꯦ ꯇꯝꯊꯤꯕꯒꯤ ꯃꯁꯛꯅꯤ꯫ ꯉꯁꯤ ꯀꯔꯤꯁꯨ ꯇꯧꯈꯤꯗꯕ ꯌꯥꯏ, ꯑꯗꯨꯕꯨ ꯅꯣꯡꯃꯗꯤ ꯁꯣꯏꯗꯅ ꯏꯄꯥ ꯃꯍꯥꯛꯅ ꯃꯍꯥꯛꯀꯤ ꯋꯥꯍꯩ, ꯃꯍꯥꯛꯀꯤ ꯄꯥꯎꯈꯨꯝ ꯈꯨꯝꯃꯛꯀꯅꯤ ꯑꯃꯁꯨꯡ ꯃꯍꯥꯛꯀꯤ ꯆꯩꯗ ꯃꯈꯣꯟ ꯊꯣꯛꯇꯕꯅꯤ꯫ ꯑꯗꯨꯒ ꯑꯍꯤꯡꯕ ꯏꯁꯣꯔꯒꯤ ꯃꯈꯨꯠꯇ ꯇꯥꯕꯁꯦ, ꯁꯤꯗꯨꯅ ꯃꯤꯑꯣꯏꯕꯒꯤꯗꯃꯛꯇ ꯁꯤꯗꯨꯅ ꯍꯤꯡꯒꯠꯄ ꯄ꯭ꯔꯚꯨ ꯖꯤꯁꯨꯒꯤ ꯃꯈꯨꯠꯇ ꯇꯥꯕꯁꯦ ꯑꯀꯤꯕꯒꯤ ꯃꯁꯛꯅꯤ꯫ ꯃꯔꯝ ꯑꯗꯨꯅ ꯀꯔꯤꯒꯨꯝꯕ ꯑꯗꯣꯝꯅ ꯊꯥꯖꯕꯁꯤꯡꯗ ꯋꯥꯍꯟꯈꯤꯕ, ꯅꯥꯍꯟꯈꯤꯕ ꯖꯤꯁꯨ ꯈ꯭ꯔꯤꯁꯇꯒꯤ ꯃꯔꯝꯗ ꯐꯠꯇ ꯐꯠꯇꯕ ꯋꯥꯉꯥꯡ ꯉꯥꯡꯈꯤꯕ ꯇꯥꯔꯒꯗꯤ, ꯑꯗꯣꯝ ꯏꯁꯣꯔꯗ, ꯑꯗꯣꯝꯒꯤ ꯃꯔꯥꯜ ꯑꯗꯣ ꯏꯁꯣꯔꯗ ꯍꯥꯏꯗꯣꯛꯄꯤꯌꯨ꯫ ꯀꯟꯕꯤꯔꯒꯦ ꯍꯥꯏꯗꯨꯅ ꯂꯩꯕ ꯃꯄꯨꯅꯤ꯫ ꯂꯥꯜꯂꯛꯄꯁꯤꯡꯕꯨ ꯀꯣꯛꯄꯤꯒꯦ, ꯄꯥꯞ ꯆꯦꯟꯕꯁꯤꯡꯕꯨ ꯀꯟꯕꯤꯒꯦ ꯍꯥꯏꯗꯨꯅ ꯂꯥꯛꯄꯤꯕ ꯃꯄꯨꯅꯤ꯫ ꯑꯗꯨꯕꯨ ꯅꯣꯟꯖꯕ, ꯇꯨꯛꯊꯕ, ꯍꯥꯏꯗꯣꯛꯆꯕ, ꯃꯔꯥꯜ ꯌꯥꯖꯕ ꯌꯥꯎꯗ꯭ꯔꯒꯗꯤ ꯏꯁꯣꯔꯒꯤ ꯄꯥꯎꯈꯨꯝ ꯂꯥꯛꯄ ꯃꯇꯝꯗ ꯇꯝꯊꯤꯕ ꯑꯗꯨ ꯑꯣꯏꯒꯅꯤ꯫ ꯁꯤꯔꯒꯦ ꯍꯥꯏꯔꯒꯁꯨ ꯁꯤꯕ ꯉꯝꯃꯣꯏ, ꯍꯤꯡꯉꯒꯦ ꯍꯥꯏꯔꯒꯁꯨ ꯍꯤꯡꯕ ꯉꯝꯃꯣꯏ, ꯈꯥꯡꯕ ꯉꯝꯗꯕ ꯍꯥꯏꯔꯤꯕ ꯃꯩꯆꯥꯛ ꯑꯗꯨ ꯑꯣꯏꯒꯅꯤ꯫ ꯃꯁꯤꯒꯤ ꯋꯥꯍꯩ ꯑꯁꯤꯅꯤ꯫ ꯌꯤꯁꯨ ꯈ꯭ꯔꯤꯁꯇ, ꯀꯟꯕꯤꯕꯒꯤ ꯃꯄꯨ ꯏꯃꯥꯅꯨꯑꯦꯜ, ꯇꯥꯏꯕꯪ ꯄꯥꯟꯕꯗ ꯀꯟꯕꯤꯅꯕꯒꯤꯗꯃꯛꯇ ꯂꯥꯛꯄꯤꯈꯤꯕꯁꯤꯡꯒꯤ ꯃꯔꯛꯇ ꯃꯤꯑꯣꯏꯕꯕꯨ ꯅꯨꯡꯁꯤ ꯍꯥꯏꯗꯨꯅ ꯆꯍꯤ 33.5 ꯁꯨꯔꯛꯄ ꯃꯇꯝꯗ ꯀꯜꯕꯥꯔꯤꯒꯤ ꯀ꯭ꯔꯣꯁꯇ "ꯑꯩꯗꯤ ꯃꯤꯑꯣꯏꯕꯒꯤꯗꯃꯛꯇ ꯄꯥꯡ ꯇꯤꯡꯕ ꯂꯥꯛꯄꯅꯤ, ꯁꯤꯕ ꯂꯥꯛꯄꯅꯤ" ꯍꯥꯏꯔꯒ ꯁꯤꯕꯤꯕ, ꯀ꯭ꯔꯣꯁꯇ ꯄꯥꯡ ꯇꯤꯡꯈꯠꯂꯛꯄ ꯃꯇꯝꯗ, "ꯏꯄꯥ, ꯃꯈꯣꯏꯒꯤ ꯃꯔꯥꯜ ꯀꯣꯛꯄꯤꯌꯨ, ꯃꯈꯣꯏꯅ ꯑꯩꯉꯣꯟꯗ ꯇꯧꯔꯤꯕꯁꯦ ꯑꯩꯁꯦ ꯀꯅꯥꯅꯣ ꯍꯥꯏꯕ ꯈꯪꯖꯗꯅ ꯇꯧꯕꯅꯤ" ꯍꯥꯏꯅ ꯍꯥꯏꯕꯤꯈꯤꯕ, ꯑꯃꯁꯨꯡ ꯁꯤꯔꯒ ꯍꯨꯝꯅꯤꯁꯨꯕ ꯅꯨꯃꯤꯠꯇ ꯍꯤꯡꯒꯠꯄ, ꯅꯨꯃꯤꯠ 40ꯅꯤ ꯇꯥꯏꯕꯪ ꯄꯥꯟꯕꯗ ꯂꯩꯕꯤꯔꯝꯂꯒ ꯆꯪꯅ ꯁꯔꯒꯗ ꯀꯥꯗꯨꯅ ꯊꯋꯥꯏ ꯑꯁꯦꯡꯕ ꯊꯥꯕꯤꯔꯛꯇꯨꯅ ꯊꯥꯖꯔꯕꯁꯤꯡꯕꯨ ꯂꯣꯏꯅꯕꯤꯔꯤꯕ, ꯇꯥꯏꯕꯪ ꯄꯥꯟꯕꯒꯤ ꯑꯔꯣꯏꯕ ꯃꯇꯝꯗ ꯑꯃꯨꯛ ꯂꯥꯛꯀꯗꯧꯔꯤꯕ, ꯋꯥꯔꯜꯗ, ꯄ꯭ꯔꯤꯊꯤꯕꯤꯗ ꯈ꯭ꯋꯥꯏꯗꯒꯤ ꯌꯥꯝꯕ ꯃꯤꯁꯤꯡꯁꯤꯡꯅ ꯊꯥꯖꯅꯔꯤꯕ ꯍꯥꯏꯔꯤꯕ ꯑꯍꯤꯡꯕ ꯃꯄꯨ, ꯍꯥꯏꯔꯤꯕ ꯑꯍꯤꯡꯕ ꯃꯄꯨꯒꯤ ꯑꯍꯤꯡꯕ ꯂꯥꯏꯔꯤꯛ, ꯍꯣꯂꯤ ꯕꯥꯏꯕꯜ, ꯕꯥꯏꯕꯜꯒꯤ ꯃꯔꯝꯗ, ꯖꯤꯁꯨ ꯈ꯭ꯔꯤꯁꯇꯒꯤ ꯃꯔꯝꯗ, ꯑꯗꯨꯒ ꯇꯁꯦꯡꯅ ꯊꯥꯖꯕꯁꯤꯡꯒꯤ ꯃꯔꯝꯗ ꯊꯤꯅ ꯉꯥꯡꯕ ꯑꯃꯁꯨꯡ ꯊꯃꯣꯏ ꯅꯥꯍꯟꯕꯁꯦ ꯖꯤꯁꯨ ꯈ꯭ꯔꯤꯁꯇ ꯃꯉꯣꯟꯗ ꯅꯥꯍꯟꯕꯅꯤ꯫ ꯑꯄꯣꯁꯇꯜ ꯄꯣꯜ ꯍꯥꯏꯔꯤꯕ ꯃꯤꯁꯛ ꯑꯁꯦ ꯕꯥꯏꯕꯜ ꯄꯥꯕꯁꯤꯡꯅ ꯈꯪꯕꯤꯔꯝꯒꯅꯤ꯫ ꯍꯥꯏꯔꯤꯕ ꯃꯤꯁꯛ ꯑꯁꯤꯅꯅꯦ, ꯖꯤꯁꯨ ꯈ꯭ꯔꯤꯁꯇꯁꯦ ꯃꯍꯥꯛꯅ ꯌꯥꯗꯦ ꯑꯃꯁꯨꯡ ꯖꯤꯁꯨ ꯈ꯭ꯔꯤꯁꯇ ꯊꯥꯖꯕꯁꯤꯡꯕꯨ ꯇꯥꯟꯈꯥꯏꯕꯅꯤ, ꯃꯍꯥꯛꯅ ꯂꯣꯏꯅ ꯍꯥꯠꯇꯣꯛꯀꯦ ꯍꯥꯏꯗꯨꯅ ꯅꯤꯡꯊꯧꯒ ꯃꯥꯟꯅꯔꯒ꯫ ꯑꯗꯨꯕꯨ ꯗꯥꯃꯥꯁꯀꯥꯁꯀꯤ ꯂꯝꯕꯤꯗ ꯄꯣꯜꯅ ꯃꯥꯒꯤ ꯅꯤꯡꯊꯧꯒꯤ ꯃꯅꯥꯏ ꯃꯁꯦꯟꯒ ꯂꯥꯛꯄ ꯃꯇꯝꯗ ꯖꯤꯁꯨ ꯈ꯭ꯔꯤꯁꯇ ꯊꯣꯛꯂꯛꯈꯤ ꯃꯃꯥꯡꯗ꯫ ꯖꯤꯁꯨ ꯈ꯭ꯔꯤꯁꯇ ꯁꯤꯈ꯭ꯔꯦ ꯍꯥꯏꯅ ꯍꯥꯏꯔꯤꯅꯦꯕ, ꯁꯤꯔꯦ ꯍꯥꯏꯗꯅ꯫ ꯑꯗꯨꯕꯨ ꯃꯍꯥꯛ ꯍꯤꯡꯒꯠꯈ꯭ꯔꯦ ꯍꯥꯏꯕꯁꯦ ꯈꯪꯗꯦ ꯄꯣꯜꯅ꯫ ꯑꯗꯨꯕꯨ ꯖꯤꯁꯨ ꯈ꯭ꯔꯤꯁꯇꯅ ꯊꯣꯛꯂꯛꯈꯤ꯫ ꯃꯇꯝꯗꯨꯗ ꯄꯣꯜ ꯃꯈꯥꯗ ꯇꯥꯈꯤ ꯑꯃꯁꯨꯡ ꯃꯍꯥꯛꯅ ꯍꯥꯏꯈꯤ, "ꯅꯍꯥꯛ ꯀꯅꯥꯅꯣ?" ꯖꯤꯁꯨ ꯈ꯭ꯔꯤꯁꯇꯅ ꯀꯔꯤ ꯍꯥꯏ? "ꯑꯩꯗꯤ ꯅꯍꯥꯛꯅ ꯑꯣꯠ ꯅꯩꯔꯤꯕ ꯅꯥꯖꯔꯠꯀꯤ ꯖꯤꯁꯨꯅꯤ꯫" ꯖꯤꯁꯨ ꯊꯥꯖꯕ, ꯇꯁꯦꯡꯅ ꯊꯥꯖꯕ ꯍꯥꯏꯖꯕꯅꯤ꯫ ꯊꯥꯖꯟ ꯈ꯭ꯔꯤꯁꯇꯤꯌꯥꯟ ꯁꯥꯕ ꯅꯠꯇꯦ꯫ ꯌꯥꯎꯒꯤ ꯐꯤ ꯁꯦꯠꯂꯒ ꯃꯅꯨꯡꯗ ꯀꯩꯁꯥꯟ ꯑꯣꯏꯕ ꯅꯠꯇꯕ, ꯇꯁꯦꯡꯅ ꯊꯃꯣꯏꯗꯒꯤ ꯊꯥꯖꯕ, ꯖꯤꯁꯨ ꯈ꯭ꯔꯤꯁꯇꯅ ꯈꯥꯡꯈꯤꯕ ꯆꯩꯅꯥ ꯗꯥꯛꯐꯝ ꯑꯗꯣ ꯊꯃꯣꯏꯗ ꯂꯩꯖꯕꯁꯤꯡ ꯑꯗꯣ ꯑꯗꯨꯗ ꯋꯥꯍꯟꯕ ꯅꯥꯍꯟꯕꯁꯦ ꯖꯤꯁꯨ ꯈ꯭ꯔꯤꯁꯇꯗ ꯅꯥꯍꯟꯕꯅꯤ, ꯋꯥꯍꯟꯕꯅꯤ꯫ ꯃꯔꯝ ꯑꯗꯨꯅ ꯖꯤꯁꯨ ꯈ꯭ꯔꯤꯁꯇꯅ ꯍꯥꯏꯈꯤ, "ꯑꯩꯗꯤ ꯅꯪꯅ ꯑꯣꯠ ꯅꯩꯔꯤꯕ ꯅꯥꯖꯔꯠꯀꯤ ꯖꯤꯁꯨꯅꯤ꯫" ꯍꯥꯏꯔꯤꯕ ꯃꯇꯝꯗꯨꯗꯒꯤ ꯈ꯭ꯔꯤꯁꯇꯤꯌꯥꯟ ꯇꯥꯟꯈꯥꯏꯔꯝꯕ, ꯂꯣꯏꯅ ꯍꯥꯠꯇꯣꯛꯀꯅꯤ ꯍꯥꯏꯔꯝꯕ ꯄꯣꯜꯗꯣ ꯄꯨꯛꯅꯤꯡ ꯍꯣꯡꯗꯨꯅ ꯖꯤꯁꯨ ꯈ꯭ꯔꯤꯁꯇꯒꯤ ꯑꯊꯣꯏꯕ ꯊꯧꯒꯜꯂꯣꯏ ꯑꯣꯏꯈꯤꯕꯅꯤ꯫ ꯃꯍꯥꯛ ꯑꯍꯤꯡꯕ ꯏꯁꯣꯔꯅꯤ, ꯑꯗꯨꯒ ꯃꯍꯥꯛꯅ ꯍꯥꯏꯕꯤꯔꯝꯕꯁꯤꯡ ꯑꯗꯣ ꯑꯗꯨꯅꯤ ꯉꯁꯤ ꯊꯣꯛꯂꯤꯕꯁꯦ꯫ ꯂꯩꯕꯥꯛ ꯑꯃꯅ ꯂꯩꯕꯥꯛ ꯑꯃꯒꯤ ꯃꯊꯛꯇ, ꯙꯔꯃ ꯑꯃꯅ ꯙꯔꯃ ꯑꯃꯒꯤ ꯃꯊꯛꯇ, ꯖꯥꯇꯤ ꯑꯃꯅ ꯖꯥꯇꯤ ꯑꯃꯒꯤ ꯃꯊꯛꯇ, ꯀꯥꯡꯂꯨꯞ ꯑꯃꯅ ꯀꯥꯡꯂꯨꯞ ꯑꯃꯒꯤ ꯃꯊꯛꯇ, ꯅꯤꯡꯊꯧ ꯂꯩꯕꯥꯛ ꯑꯃꯅ ꯅꯤꯡꯊꯧ ꯂꯩꯕꯥꯛ ꯑꯃꯒꯤ ꯃꯊꯛꯇ ꯍꯧꯅꯔꯛꯏꯕ ꯄꯨꯝꯅꯃꯛ ꯑꯁꯦ, ꯂꯥꯟ ꯇꯧꯅꯔꯤꯕ, ꯃꯤꯁꯤ ꯃꯤꯅꯥ, ꯆꯥꯛ ꯇꯥꯡꯕ, ꯌꯨꯍꯥꯔ ꯍꯥꯕ, ꯂꯥꯏꯅꯥ ꯂꯥꯏꯆꯠ ꯈꯪꯗꯕ ꯂꯥꯛꯄ ꯄꯨꯝꯅꯃꯛ ꯑꯁꯦ ꯃꯍꯥꯛꯀꯤ ꯋꯥꯍꯩꯗ ꯃꯃꯥꯡꯗꯒꯤ ꯍꯥꯏꯗꯣꯛꯇꯨꯅ ꯂꯩꯔꯝꯂꯕꯅꯤ꯫ ꯑꯁꯤꯅꯤ ꯃꯌꯥꯝ, ꯍꯥꯏꯔꯤꯕ ꯄꯥꯎ ꯑꯁꯦ, ꯍꯥꯏꯔꯤꯕ ꯋꯥꯍꯩ ꯑꯁꯦ ꯃꯌꯥꯝꯗ ꯐꯣꯡꯗꯣꯛꯆꯅꯤꯡꯕꯒꯤ ꯃꯔꯝꯅ ꯖꯤꯁꯨ ꯈ꯭ꯔꯤꯁꯇ ꯏꯄꯥꯅ ꯐꯣꯡꯗꯣꯛꯍꯟꯕꯅꯤꯀꯣ꯫ ꯑꯩꯅ ꯐꯣꯡꯗꯣꯛꯆꯅꯤꯡꯕꯁꯦ ꯏꯁꯣꯔꯅ ꯐꯥꯎꯍꯟꯕꯤꯔꯛꯄꯅꯤ꯫ ꯖꯤꯁꯨ ꯈ꯭ꯔꯤꯁꯇꯒꯤ ꯃꯊꯛꯇ ꯃꯔꯥꯜ ꯁꯤꯕ, ꯊꯥꯖꯕꯁꯤꯡꯗ ꯃꯔꯥꯜ ꯁꯤꯕꯁꯦ ꯀꯔꯤꯅꯣ ꯍꯥꯏꯕꯁꯦ, ꯕꯪꯒ꯭ꯂꯥꯗꯦꯁꯇꯒꯤ ꯂꯣꯟꯅ ꯂꯣꯟꯅ ꯂꯥꯛꯑꯒ ꯁꯅꯤꯎꯔ ꯔꯦꯍꯃꯥꯟ ꯀꯧꯕ ꯕꯪꯒ꯭ꯂꯥꯗꯦꯁꯤ ꯑꯃꯅ ꯒꯨꯁꯄꯦꯇꯤ ꯑꯃꯅ ꯏꯟꯗꯤꯌꯥꯗ ꯂꯥꯛꯑꯒ ꯁꯇ꯭ꯌꯅꯤꯁ ꯑꯥꯔꯌꯥ ꯍꯥꯏꯅ ꯃꯃꯤꯡ ꯊꯣꯟꯖꯤꯜꯂꯒ ꯄꯥꯁꯄꯣꯔꯠ ꯌꯥꯎꯗꯅ, ꯑꯥꯙꯥꯔ ꯀꯥꯔꯗ, ꯃꯥꯒꯤ ID proof ꯂꯣꯟꯅ ꯕ꯭ꯂꯦꯛꯇ ꯁꯦꯝꯃꯒ ꯏꯟꯗꯤꯌꯥꯗ ꯂꯩꯔꯝꯗꯨꯅ ꯏꯔꯥꯡ ꯁꯥꯒꯠꯄ, ꯑꯗꯨꯒ ꯑꯍꯤꯡꯕ ꯏꯁꯣꯔꯗ ꯊꯤꯅ ꯉꯥꯡꯕ, ꯑꯍꯤꯡꯕ ꯏꯁꯣꯔꯗ ꯀꯔꯦꯝ ꯀꯊꯥꯏꯅꯕ ꯃꯗꯔ ꯃꯦꯔꯤꯗ ꯍꯥꯏꯔꯤꯕ ꯃꯍꯥꯛꯀꯤ ꯃꯊꯛꯇ ꯏꯁꯣꯔꯒꯤ ꯄꯥꯎꯈꯨꯝ ꯑꯗꯨ ꯂꯥꯛꯄ ꯍꯧꯔꯕꯅꯤ꯫ ꯑꯃꯁꯨꯡ ꯌꯦꯡꯕꯤꯌꯨ, ꯃꯁꯤꯒꯤ ꯃꯇꯨꯡꯗꯁꯨ ꯃꯌꯥꯝ ꯑꯃ ꯂꯥꯛꯈꯤꯒꯅꯤ꯫ ꯃꯍꯥꯛꯅ ꯀꯔꯤꯒꯨꯝꯕ ꯄꯨꯛꯅꯤꯡ ꯍꯣꯡꯕ ꯇꯥꯔꯒꯗꯤ ꯀꯟꯕꯤꯒꯅꯤ ꯍꯥꯏꯔꯤꯕ ꯋꯥꯍꯩ ꯑꯁꯤꯅꯤ꯫ ꯊꯥꯒꯠꯆꯔꯤ ꯃꯌꯥꯝ, ꯁꯤꯌꯥꯔ ꯇꯧꯕꯤꯔꯝꯃꯣ꯫ ꯖꯤꯁꯨ ꯈ꯭ꯔꯤꯁꯇ ꯑꯣꯏꯔꯝꯕ, ꯑꯣꯏꯔꯤꯕ ꯑꯃꯁꯨꯡ ꯂꯥꯛꯀꯗꯕ ꯏꯉꯝ ꯉꯝꯕ ꯃꯄꯨ ꯍꯧꯖꯤꯛꯁꯨ ꯂꯣꯏꯅꯗꯨꯅ ꯂꯩꯔꯤ, ꯑꯃꯁꯨꯡ ꯃꯍꯥꯛꯄꯨ ꯊꯥꯖꯕꯁꯤꯡꯗ ꯑꯣꯠꯄ ꯅꯩꯕ ꯏꯁꯣꯔꯒꯤ ꯑꯅꯤꯡꯕ ꯅꯠꯇꯦ꯫ ꯑꯗꯨꯕꯨ ꯃꯍꯥꯛꯄꯨ ꯊꯥꯖꯩ ꯍꯥꯏꯅ ꯍꯥꯏꯕꯁꯤꯡꯒꯤ ꯃꯔꯛꯇ ꯈ꯭ꯔꯤꯁꯇꯤꯌꯥꯟ ꯀꯧꯔꯒ ꯖꯤꯁꯨꯒꯤ ꯋꯥꯍꯩ ꯏꯟꯗꯕ, ꯊꯃꯣꯏꯗ ꯖꯤꯁꯨ ꯌꯥꯎꯗꯕ, ꯃꯤꯅꯨꯡꯁꯤ ꯈꯪꯗꯕ, ꯅꯨꯄꯤ ꯑꯉꯥꯡ ꯍꯥꯠꯇꯣꯛꯄ, ꯈ꯭ꯔꯤꯁꯇꯤꯌꯥꯟꯒꯤ ꯃꯤꯡ ꯂꯧꯔꯒ ꯈꯨꯗꯣꯡꯆꯥꯕ ꯃꯁꯥꯒꯤ ꯑꯣꯏꯖꯅꯕ ꯊꯤꯕꯁꯤꯡ ꯂꯩ꯫ ꯃꯈꯣꯏꯁꯤꯡ ꯑꯗꯣ ꯑꯗꯨꯁꯨ ꯂꯦꯝꯅ ꯑꯃꯠꯇ ꯊꯥꯔꯣꯏ꯫ ꯃꯈꯣꯏ ꯖꯤꯁꯨ ꯈ꯭ꯔꯤꯁꯇꯅ ꯃꯉꯥꯜ ꯑꯣꯏꯔꯕꯅꯤ ꯍꯥꯏꯅ ꯍꯥꯏꯍꯜꯂꯒ, ꯃꯈꯣꯏꯅ ꯃꯉꯥꯜ ꯅꯠꯇꯗꯨꯅ ꯑꯃꯝꯕ ꯁꯩꯇꯥꯟꯒꯤ ꯑꯃꯝꯕꯗꯣ ꯇꯥꯏꯕꯪ ꯄꯥꯟꯕꯗ ꯃꯈꯣꯏꯅ ꯎꯍꯟꯕꯒꯤ ꯃꯔꯝꯅ, ꯏꯁꯣꯔꯒꯤ ꯃꯤꯡꯆꯠꯄꯨ ꯃꯈꯣꯏꯅ ꯊꯤꯅꯕ ꯍꯣꯠꯅꯍꯟꯕꯒꯤ ꯃꯔꯝꯅ, ꯃꯈꯣꯏꯒꯤ ꯃꯊꯛꯇꯁꯨ ꯏꯁꯣꯔꯒꯤ ꯋꯥꯌꯦꯜ ꯁꯣꯏꯗꯅ ꯂꯥꯛꯀꯅꯤ꯫ ꯑꯗꯨꯒ ꯖꯤꯁꯨ ꯈ꯭ꯔꯤꯁꯇ ꯑꯍꯤꯡꯕ ꯏꯁꯣꯔꯒꯤ ꯃꯈꯨꯠꯇ ꯇꯥꯕ ꯑꯀꯤꯕꯒꯤ ꯃꯁꯛꯅꯤ꯫ ꯄꯨꯛꯅꯤꯡ ꯍꯣꯡꯕ ꯅꯠꯇꯅ ꯎꯄꯥꯏ ꯂꯩꯇꯦ꯫ ꯊꯥꯒꯠꯆꯔꯤ ꯃꯌꯥꯝ꯫ ꯏꯁꯣꯔꯅ ꯇꯥꯕꯤꯔꯤꯕꯁꯤꯡ, ꯃꯔꯥꯜ ꯂꯩꯖꯕ ꯇꯥꯔꯒꯁꯨ ꯑꯗꯣꯝ ꯌꯦꯡꯕꯤꯔꯤꯕ ꯑꯗꯣꯝꯒꯤ ꯃꯔꯛꯇ ꯄꯨꯛꯅꯤꯡ ꯍꯣꯡꯕꯤꯌꯨ꯫ ꯉꯁꯤꯁꯨ ꯀꯟꯕꯤꯔꯒꯦ ꯍꯥꯏꯗꯨꯅ, ꯑꯗꯣꯝꯒꯤ ꯃꯔꯥꯜ ꯆꯕꯣꯝ ꯆꯕꯣꯝ ꯀꯣꯛꯊꯣꯛꯄꯤꯒꯦ ꯍꯥꯏꯗꯨꯅ ꯉꯥꯏꯗꯨꯅ ꯂꯩꯕ ꯃꯄꯨꯅꯤ꯫ ꯄ꯭ꯔꯚꯨ ꯖꯤꯁꯨꯅ ꯌꯦꯡꯕꯤꯔꯤꯕ ꯑꯗꯣꯝꯕꯨ ꯁꯣꯛꯄꯤꯕ ꯑꯣꯏꯁꯅꯨ꯫ ꯑꯥꯃꯦꯟ꯫